नुपी अमना डिटेक्टिव रोमियोदा कॉल तौरगा हैरमी माकी मयुमदगी पोचे हुरानखरे अमुतंग लाक्पियो हाइना अदुदा डिटेक्टिव रोमियोना यांगना रंजनागी मयुमदा लाक्लम्मी नुपीदुना रोमियोदा हाइ माकी आलमारी चाबी हांगदोगा लुपा लाख मंगा जाहोबा लोइना हुरानना पोखराइना डिटेक्टिव रोमियोना युमदुदा लैबा पोचे पुनमक चेक तौरमे अदुगा आलमारीदुदा फिंगरप्रिंट मी अहुमगी फंगनै अदुगा फिंगरप्रिंट सिंगदो यांगना चेक तौनबगे फोटो कापगा थाकी माना युमदुदा मुन्ना येंगे अदुगा थोंग मपानदा मी चखिबगे खोंगुन लेरम खिड़कीगी मिनसेन सुकाइबा अदुगा थोंगसु मनुंगदगी लोनबा थोंजिनजिदा मी चखिबगे खोंगुन सुताबा इंटरेस्टिंग वेरी इंटरेस्टिंग अदुगे मतुंगदा रोमियोना रंजनादा हंगी असि करम मतमदा थोखिबा थोदोकनो ꯑꯩ ꯅꯨꯡꯇꯤꯒꯤ ꯄꯨꯡ 2ꯗ ꯁ꯭ꯀꯨꯜꯗ ꯆꯠꯂꯤ ꯑꯗꯨꯒ ꯄꯨꯡ 3ꯗ ꯍꯜꯂꯛꯏ ꯉꯁꯤꯁꯨ ꯑꯩ ꯑꯉꯥꯡ ꯂꯧꯕ ꯁ꯭ꯀꯨꯜꯗ ꯄꯨꯡ 2ꯗ ꯆꯠꯄꯅꯤ ꯄꯨꯡ 3ꯗ ꯍꯜꯂꯛꯄꯗ ꯁꯨꯝꯅ ꯂꯩꯔꯝꯕꯅꯤ ꯑꯗꯨꯗ ꯑꯩꯅ ꯅꯉꯣꯟꯗ ꯀꯣꯜ ꯇꯧꯔꯛꯄꯅꯤ ꯅꯪꯒꯤ ꯌꯨꯝꯗ ꯀꯅꯥ ꯀꯅꯥ ꯂꯩ ꯑꯗꯨꯒ ꯀꯅꯥꯗꯗꯤ ꯆꯤꯡꯅꯩ ꯑꯩꯒꯤ ꯌꯨꯝꯗꯗꯤ ꯃꯤ 2 ꯈꯛꯇ ꯂꯩꯌꯦ ꯃꯦꯠ ꯑꯃꯒ ꯒꯥꯔꯗ ꯑꯃꯒ ꯑꯩꯅ ꯈꯟꯖꯕꯗ ꯃꯈꯣꯏ ꯑꯅꯤꯗ ꯑꯃ ꯍꯨꯔꯥꯟꯕꯅꯤ ꯈꯣꯡꯖꯤꯟ ꯃꯄꯥꯟꯗ ꯂꯩꯕ ꯈꯣꯡꯒꯨꯟꯁꯦ ꯌꯦꯡꯉꯒ ꯔꯣꯃꯤꯌꯣꯅ ꯌꯥꯝꯅ ꯆꯤꯡꯅꯔꯝꯃꯤ ꯑꯁꯤꯕꯨ ꯌꯨꯝꯒꯤ ꯃꯤꯅ ꯇꯧꯕ ꯊꯕꯛ ꯂꯥꯏꯅ ꯑꯁꯤꯅ ꯇꯥꯛꯄꯗꯤ ꯃꯤ ꯑꯃ ꯍꯥꯟꯅꯗꯒꯤ ꯃꯅꯨꯡꯗ ꯂꯩꯔꯝꯃꯤ ꯑꯗꯨꯒ ꯃꯥꯛꯅ ꯃꯤꯡꯁꯦꯜꯁꯦ ꯊꯨꯒꯥꯏꯕꯒꯤ ꯃꯇꯨꯡꯗ ꯊꯣꯡꯁꯦ ꯍꯥꯡꯗꯣꯛꯑꯒ ꯃꯤ ꯑꯃꯃꯨꯛ ꯃꯄꯥꯟꯗꯒꯤ ꯀꯧꯁꯤꯜꯂꯛꯄꯅꯤ ꯑꯗꯨꯒꯤ ꯃꯇꯨꯡꯗ ꯌꯨꯝꯒꯤ ꯃꯦꯠꯇꯨꯗ ꯔꯣꯃꯤꯌꯣꯅ ꯋꯥꯍꯪ ꯀꯌꯥ ꯁꯥꯔ ꯑꯩꯗꯤ ꯀꯤꯆꯟꯗ ꯇꯨꯝꯃꯨꯕꯅꯦ ꯀꯔꯤꯝ ꯈꯪꯗꯦ ꯑꯗꯨꯒ ꯔꯣꯃꯤꯌꯣꯅ ꯒꯥꯔꯗꯇ ꯑꯃꯨꯛ ꯍꯪꯉꯤ ꯁꯥꯔ ꯑꯩꯗꯤ ꯀꯔꯤꯃꯠꯇ ꯈꯪꯖꯗꯦ ꯑꯩꯗꯤ ꯃꯄꯥꯟꯗ ꯑꯗꯨꯝ ꯂꯦꯞꯇꯨꯅ ꯂꯩꯕꯅꯤ ꯃꯇꯥꯡ ꯑꯗꯨꯗ ꯐꯤꯡꯒꯔꯄ꯭ꯔꯤꯟꯠꯀꯤ ꯔꯤꯄꯣꯔꯠ ꯂꯥꯛꯂꯝꯃꯤ ꯑꯥꯜꯃꯥꯔꯤꯗꯨꯗ ꯃꯤ 3ꯒꯤ ꯐꯤꯡꯒꯔꯄ꯭ꯔꯤꯟꯠ ꯐꯪꯅꯩ ꯃꯦꯠ ꯔꯟꯖꯅꯥ ꯑꯃꯗꯤ ꯑꯇꯣꯞꯄ ꯃꯤ ꯑꯃꯒ ꯃꯅꯤꯡꯒꯤ ꯊꯣꯡꯗꯁꯨ ꯃꯦꯠꯀꯤ ꯐꯤꯡꯒꯔꯄ꯭ꯔꯤꯟꯠ ꯐꯪꯅꯩ ꯔꯣꯃꯤꯌꯣꯅ ꯈꯪꯕꯗ ꯀꯨꯏꯅ ꯆꯪꯗꯦ ꯔꯣꯃꯤꯌꯣꯅ ꯈꯪꯕ ꯉꯝꯃꯤ ꯃꯤ ꯑꯃꯗꯨꯒꯤ ꯃꯇꯦꯡꯁꯦ ꯃꯦꯠꯁꯤꯅ ꯄꯥꯡꯕꯅꯤ ꯍꯥꯏꯅ ꯑꯗꯨꯗ ꯔꯟꯖꯅꯥꯅ ꯍꯥꯏ ꯍꯥꯎ ꯑꯁꯤꯅ ꯑꯩꯒꯤ ꯄꯩꯁꯥ ꯍꯨꯔꯥꯟꯕꯅꯤ ꯑꯗꯨꯗ ꯔꯣꯃꯤꯌꯣꯅ ꯍꯥꯏ ꯅꯠꯇꯦ ꯃꯥꯛꯅ ꯍꯨꯔꯥꯟꯕ ꯅꯠꯇꯦ ꯔꯣꯃꯤꯌꯣꯅ ꯀꯔꯤꯒꯤ ꯃꯦꯠꯄꯨ ꯍꯨꯔꯥꯟꯕ ꯅꯠꯇꯦ ꯍꯥꯏꯔꯤꯕꯅꯣ ꯅꯣꯏ ꯈꯪꯕ ꯉꯝꯒꯗ꯭ꯔꯥ ꯃꯦꯠꯀꯤ ꯐꯤꯡꯒꯔꯄ꯭ꯔꯤꯟꯠꯇꯤ ꯃꯐꯝ 2ꯗ ꯐꯪꯅꯕꯅꯤ ꯃꯦꯠꯅ ꯍꯨꯔꯥꯟꯒꯦ ꯇꯧꯔꯝꯕꯅꯤ ꯑꯗꯨꯕꯨ ꯃꯥꯛꯅꯗꯤ ꯍꯨꯔꯥꯟꯕ ꯅꯠꯇꯦ ꯃꯥꯛꯅ ꯍꯨꯔꯥꯟꯕ ꯇꯥꯔꯒꯗꯤ ꯃꯤ 3 ꯁꯨꯕ ꯑꯃꯗꯨꯒꯤ ꯐꯤꯡꯒꯔꯄ꯭ꯔꯤꯟꯠ ꯑꯥꯜꯃꯥꯔꯤꯗ ꯐꯪꯅꯔꯣꯏꯗꯕꯅꯤ ꯍꯣꯏ ꯁꯥꯔ ꯑꯩꯅ ꯍꯨꯔꯥꯟꯒꯦ ꯍꯥꯏꯅ ꯑꯜꯃꯥꯔꯤ ꯍꯥꯡꯉꯨꯕꯅꯤ ꯑꯗꯨꯕꯨ ꯀꯤꯗꯅ ꯑꯩꯅ ꯑꯜꯃꯥꯔꯤꯗꯣ ꯍꯥꯡꯉꯝꯃꯒ ꯑꯗꯨꯝ ꯆꯠꯂꯦ ꯃꯅꯤꯡꯒꯤ ꯊꯣꯡꯗꯒꯤ ꯑꯩꯅ ꯐꯠꯇ ꯍꯥꯎꯊꯤ ꯍꯨꯟꯖꯦꯛꯀꯦ ꯍꯥꯏꯅ ꯊꯣꯡꯁꯨ ꯍꯥꯡꯂꯨꯕꯅꯤ ꯁꯥꯔ ꯑꯗꯨꯒꯤ ꯆꯪꯉꯛꯄꯗꯁꯨ ꯁꯥꯔ ꯃꯅꯤꯡꯒꯤ ꯊꯣꯡꯗꯒꯤ ꯑꯗꯨꯝ ꯆꯪꯉꯛꯄꯅꯤ ꯍꯣꯏ ꯑꯗꯨꯒꯤ ꯃꯇꯥꯡꯗꯨꯗ ꯍꯨꯔꯥꯟꯕ ꯆꯪꯉꯛꯄ ꯑꯣꯏꯔꯝꯒꯅꯤ ꯗꯤꯇꯦꯛꯇꯤꯚ ꯔꯣꯃꯤꯌꯣꯅ ꯔꯨꯃꯥꯜ ꯑꯃ ꯎꯏ ꯔꯟꯖꯅꯥꯒ ꯃꯦꯠꯀꯅꯗꯤ ꯍꯥꯏ ꯃꯗꯨ ꯃꯈꯣꯏ ꯑꯅꯤꯒꯤ ꯅꯠꯇꯦ ꯍꯥꯏꯕ ꯃꯅꯝꯗꯨꯁꯨ ꯃꯅꯝ ꯑꯃ ꯑꯣꯏꯅ ꯅꯝꯃꯤ ꯁꯤꯒꯤ ꯄꯔꯐ꯭ꯌꯨꯝꯁꯤꯗꯤ ꯖꯥꯀꯤꯔ ꯕꯥꯏꯒꯤ ꯗꯨꯀꯥꯟꯗ ꯐꯪꯕꯗꯨꯅꯤ ꯔꯣꯃꯤꯌꯣꯅ ꯖꯥꯀꯤꯔꯒꯤ ꯃꯅꯥꯛꯇ ꯔꯨꯃꯥꯜꯗꯣ ꯄꯨ ꯆꯠꯄꯗ ꯖꯥꯀꯤꯔꯅ ꯍꯥꯏ ꯑꯁꯤꯒꯤ ꯄꯔꯐ꯭ꯌꯨꯝꯁꯤꯗꯤ ꯖꯥꯕꯤꯔꯅ ꯂꯧꯈꯤꯕꯅꯤ ꯍꯥꯏꯅ ꯔꯣꯃꯤꯌꯣꯅ ꯖꯥꯕꯤꯔꯒꯤ ꯃꯌꯨꯝꯗ ꯆꯠꯂ ꯖꯥꯕꯤꯔꯕꯨ ꯃꯌꯨꯝꯗꯒꯤ ꯐꯥꯔꯨꯏ ꯖꯥꯕꯤꯔ ꯍꯨꯔꯥꯟꯕꯒꯤ ꯄꯣꯠ ꯆꯩꯁꯤꯡꯗꯣ ꯀꯗꯥꯏꯗ ꯂꯩ ꯂꯣꯏꯅ ꯄꯨꯊꯣꯔꯛꯎ ꯁꯥꯔ ꯑꯩꯅ ꯍꯨꯔꯥꯟꯕ ꯅꯠꯇꯦ ꯑꯩ ꯍꯨꯔꯥꯟꯕꯗꯤ ꯆꯠꯆꯔꯨꯕꯅꯤ ꯑꯗꯨꯕꯨ ꯑꯩ ꯍꯨꯔꯥꯟꯂꯛꯇꯦ ꯃꯦꯠꯇꯨꯅ ꯃꯄꯥꯟꯗ ꯊꯣꯛꯂꯤꯉꯩꯗ ꯑꯩꯅ ꯑꯥꯜꯃꯥꯔꯤ ꯃꯅꯥꯛꯇ ꯆꯪꯉ ꯌꯦꯡꯉꯤ ꯑꯗꯨꯕꯨ ꯑꯥꯜꯃꯥꯔꯤꯗ ꯀꯔꯤꯝ ꯌꯥꯎꯔꯝꯗꯦ ꯑꯗꯨꯗ ꯑꯩ ꯆꯦꯜꯂꯒ ꯂꯥꯛꯑꯦ ꯁꯥꯔ ꯑꯩꯈꯣꯏꯒꯤ ꯄ꯭ꯂꯥꯅꯤꯡꯅꯦ ꯑꯁꯤ ꯄꯩꯁꯥꯗꯣ ꯍꯨꯔꯥꯜꯂꯒ ꯌꯨꯝ ꯃꯅꯨꯡꯗ ꯑꯗꯨꯝ ꯂꯣꯠꯁꯤꯟꯗꯨꯅ ꯊꯝꯃꯝꯕ ꯑꯗꯨꯒ ꯑꯩꯅ ꯊꯣꯔꯛꯄꯗ ꯈꯤꯔꯀꯤꯗꯣ ꯊꯨꯒꯥꯏꯔꯝꯒꯗꯕ ꯑꯗꯨꯗꯤ ꯑꯩ ꯈꯪꯉꯤ ꯈꯤꯔꯀꯤꯗꯨꯗꯤ ꯆꯠꯈꯤꯕꯗ ꯊꯨꯒꯥꯏꯕꯅꯤ ꯍꯥꯏꯅ ꯅꯣꯏ ꯈꯪꯕ ꯉꯝꯕ꯭ꯔꯥ ꯈꯤꯔꯀꯤꯒ ꯊꯣꯡꯒꯁꯦ ꯌꯦꯡꯉꯒ ꯗꯤꯇꯦꯛꯇꯤꯚ ꯔꯣꯃꯤꯌꯣꯅ ꯀꯔꯝꯅ ꯈꯪꯕꯅꯣ ꯈꯤꯔꯀꯤꯗꯒꯤ ꯊꯣꯡꯁꯦ ꯀꯌꯥꯝ ꯂꯥꯞꯅꯒꯦ ꯌꯦꯡꯉꯨ ꯈꯤꯔꯀꯤꯗꯒꯤ ꯈꯨꯠ ꯂꯥꯝꯖꯤꯜꯂꯒ ꯊꯣꯡꯁꯦ ꯍꯥꯡꯕ ꯌꯥꯒꯗ꯭ꯔꯥ ꯌꯥꯔꯣꯏ ꯅꯠꯇ꯭ꯔꯥ ꯑꯗꯨꯒ ꯃꯥꯛꯅ ꯆꯠꯈꯤꯕ ꯃꯇꯝꯗꯅ ꯊꯣꯡ ꯀꯔꯤꯒꯤ ꯂꯣꯟꯁꯤꯜꯂꯝꯗꯣꯔꯤꯕ ꯈꯟꯕ ꯌꯥꯕ ꯋꯥꯐꯝ ꯅꯠꯇ꯭ꯔꯥ ꯑꯗꯨ ꯑꯣꯏꯔꯒ ꯖꯥꯕꯤꯔꯗ ꯃꯇꯦꯡ ꯄꯥꯡꯉꯤꯕꯁꯤꯅ ꯀꯅꯥꯅꯣ ꯁꯥꯔ ꯑꯩꯗꯤ ꯈꯪꯖꯗꯦ ꯑꯩꯉꯣꯟꯗ ꯀꯣꯜ ꯂꯥꯛꯄꯅꯤ ꯄꯩꯁꯥꯗꯣ ꯑꯥꯜꯃꯥꯔꯤꯗꯒꯤ ꯍꯨꯔꯥꯜꯂꯒ ꯌꯨꯝꯒꯤ ꯃꯅꯨꯡꯗ ꯂꯣꯠꯁꯤꯟꯅ ꯊꯝꯃꯝꯃꯣ ꯍꯥꯏꯅ ꯖꯥꯕꯤꯔꯒꯤ ꯐꯤꯡꯒꯔꯄ꯭ꯔꯤꯟꯠꯇꯣ ꯑꯥꯜꯃꯥꯔꯤꯗ ꯐꯪꯅꯕ ꯐꯤꯡꯒꯔꯄ꯭ꯔꯤꯟꯠꯇꯨꯒ ꯆꯞ ꯃꯥꯟꯅꯩ ꯑꯗꯨꯗ ꯔꯣꯃꯤꯌꯣꯅ ꯈꯪꯕ ꯉꯝꯈꯤ ꯌꯨꯝꯒꯤ ꯃꯤ ꯀꯅꯥꯅꯣ ꯍꯨꯔꯥꯜꯂꯤꯕꯁꯦ ꯁꯤꯗ ꯂꯩꯔꯤꯕꯁꯤꯡꯁꯤꯗ ꯅꯣꯏ ꯀꯔꯝꯕꯗ ꯆꯤꯡꯅꯒꯦ ꯈꯜꯂꯨꯅꯦ ꯑꯃꯨꯛꯇ ꯑꯁꯨꯝꯅ ꯄ꯭ꯂꯥꯅꯤꯡ ꯇꯧꯔꯝꯕꯅꯤ ꯃꯣꯏꯒꯤꯁꯦ ꯔꯟꯖꯅꯥꯅ ꯆꯠꯂꯝꯗꯥꯏꯗ ꯑꯥꯜꯃꯥꯔꯤꯒꯤ ꯊꯣꯡꯗꯣ ꯍꯥꯡꯉꯝꯃꯒ ꯆꯠꯄꯅꯤ ꯍꯨꯔꯥꯟꯕꯗꯣ ꯂꯥꯛꯑꯒ ꯍꯨꯔꯥꯟꯕ ꯉꯝꯅꯕ ꯍꯥꯏꯅ ꯑꯗꯨꯅ ꯑꯥꯜꯃꯥꯔꯤꯗꯨꯗ ꯔꯟꯖꯅꯥꯒꯤꯁꯨ ꯐꯤꯡꯒꯔꯄ꯭ꯔꯤꯟꯠ ꯐꯪꯕꯅꯤ ꯔꯟꯖꯅꯥꯒꯤ ꯌꯨꯝ ꯏꯟꯁꯨꯔꯦꯟꯁ ꯌꯥꯎꯏ ꯑꯗꯨꯅ ꯃꯥꯛꯅ ꯏꯟꯁꯨꯔꯦꯟꯁꯀꯤ ꯄꯩꯁꯥ ꯀ꯭ꯂꯦꯝ ꯇꯧꯅꯕ ꯌꯥꯏꯗꯨꯅ ꯍꯨꯔꯥꯟꯅꯕꯒꯤ ꯄ꯭ꯂꯥꯅꯤꯡ ꯁꯤꯟꯕꯅꯤ ꯑꯗꯨꯕꯨ ꯍꯨꯔꯥꯟꯒꯗꯕ ꯃꯤꯗꯨꯅ ꯍꯨꯔꯥꯟꯗꯗꯅ ꯑꯇꯣꯞꯄ ꯃꯤ ꯑꯃꯅ ꯂꯥꯛꯑꯒ ꯍꯨꯔꯥꯟꯈ꯭ꯔꯦ ꯍꯧꯖꯤꯛ ꯃꯔꯨ ꯑꯣꯏꯅ ꯊꯤꯒꯗꯕꯗꯤ ꯍꯨꯔꯥꯟꯕꯁꯦ ꯀꯅꯥꯅ ꯍꯨꯔꯥꯟꯕꯅꯣ ꯍꯥꯏꯕ ꯃꯦꯠꯅꯁꯨ ꯍꯨꯔꯥꯟꯗꯦ ꯖꯥꯕꯤꯔꯅꯁꯨ ꯍꯨꯔꯥꯟꯗꯦ ꯑꯗꯨꯒ ꯔꯟꯖꯅꯥꯅꯁꯨ ꯍꯨꯔꯥꯟꯗꯦ
ꯑꯗꯨꯗꯤ ꯀꯅꯥꯅ ꯍꯨꯔꯥꯟꯕꯅꯣ? ꯑꯜꯃꯥꯔꯤꯗ ꯐꯪꯅꯕ ꯐꯤꯡꯒꯔꯄ꯭ꯔꯤꯟꯠꯁꯨ ꯃꯈꯣꯏ ꯑꯍꯨꯝꯒꯤꯅꯤ꯫ ꯃꯇꯥꯡ ꯑꯗꯨꯗ ꯌꯨꯝꯒꯤ ꯃꯦꯗꯇꯣ ꯂꯥꯛꯇꯨꯅ ꯗꯤꯇꯦꯛꯇꯤꯚ ꯔꯣꯃꯤꯑꯣꯗ ꯒ꯭ꯂꯚꯁ ꯑꯃ ꯄꯤꯔꯝꯃꯤ꯫ ꯗꯤꯇꯦꯛꯇꯤꯚ ꯔꯣꯃꯤꯑꯣꯅ ꯈꯪꯕꯗ ꯀꯨꯏꯅ ꯆꯪꯗꯦ ꯍꯨꯔꯥꯜꯂꯤꯕꯁꯦ ꯁꯦꯀ꯭ꯌꯨꯔꯤꯇꯤ ꯒꯥꯔꯗꯇꯨꯅꯅꯤ ꯍꯥꯏꯕ꯫ ꯔꯟꯖꯅꯥꯅ ꯆꯠꯂꯝꯗꯥꯏꯗ ꯑꯜꯃꯥꯔꯤꯒꯤ ꯊꯣꯡ ꯍꯥꯡꯉꯒ ꯆꯠꯂꯤ, ꯑꯗꯨꯒ ꯃꯦꯗ ꯂꯥꯛꯏ, ꯃꯍꯥꯛꯁꯨ ꯍꯨꯔꯥꯟꯒꯦ ꯇꯧꯔꯤ, ꯑꯗꯨꯒ ꯀꯤꯗꯨꯅ ꯍꯨꯔꯥꯜꯍꯧꯗꯦ꯫ ꯃꯍꯥꯛꯅ ꯆꯠꯈꯤꯕꯒꯤ ꯃꯇꯨꯡꯗ ꯒꯥꯔꯗꯇꯣ ꯃꯅꯨꯡꯗ ꯆꯪꯉꯒ ꯑꯜꯃꯥꯔꯤꯗꯒꯤ ꯄꯩꯁꯥꯗꯣ ꯂꯧꯊꯣꯛꯂꯒ ꯑꯜꯃꯥꯔꯤꯗꯣ ꯑꯃꯨꯛꯀ ꯊꯤꯡꯖꯤꯜꯂꯝꯃ ꯆꯠꯈꯤꯕꯅꯤ꯫ ꯑꯗꯨꯒꯒꯤ ꯍꯨꯔꯥꯟꯕꯗꯨꯁꯨ ꯂꯥꯛꯑꯒ ꯑꯜꯃꯥꯔꯤ ꯍꯥꯡꯗꯣꯛꯑꯒ ꯌꯦꯡꯕꯗꯨꯗ ꯑꯜꯃꯥꯔꯤꯗ ꯀꯔꯤꯝ ꯌꯥꯎꯗꯕꯗꯨꯗ ꯃꯍꯥꯛꯁꯨ ꯆꯠꯈꯤ꯫ ꯑꯁꯨꯝꯅ ꯒꯥꯔꯗꯇꯨꯅ ꯍꯨꯔꯥꯟꯈꯤꯕꯅꯤ꯫ ꯔꯟꯖꯅꯥꯅ ꯇꯧꯔꯝꯕ ꯄ꯭ꯂꯥꯅꯤꯡꯁꯤꯡꯗꯣ ꯗꯤꯇꯦꯛꯇꯤꯚ ꯔꯣꯃꯤꯑꯣꯒꯤ ꯃꯃꯥꯡꯗ ꯂꯣꯏꯅ ꯐꯦꯜ ꯑꯣꯏꯈ꯭ꯔꯦ꯫ ꯗꯤꯇꯦꯛꯇꯤꯚ ꯔꯣꯃꯤꯑꯣꯒꯤꯗꯃꯛꯇ ꯂꯥꯏꯛ ꯑꯃꯗꯤ ꯁꯕꯁꯀ꯭ꯔꯥꯏꯕ ꯑꯃꯨꯛꯇ ꯇꯧꯕꯤꯔꯝꯃꯨ꯫